ꯁꯔꯀꯥꯔꯗ ꯀꯃꯥꯏꯅ ꯇꯥꯏꯅꯔꯣꯏꯗꯣꯏꯅꯣ? ꯁꯔꯀꯥꯔꯁꯤ ꯇꯥꯏꯅꯐꯝꯅꯤ꯫ ꯁꯔꯀꯥꯔꯗ ꯇꯥꯏꯅꯕꯗꯨ ꯃꯗꯨ ꯇꯥꯕ ꯉꯝꯃꯣꯏ, ꯑꯗꯨ ꯈꯟꯅꯕꯤꯔꯣꯏ꯫ ꯅꯣꯏ ꯇꯥꯏꯅꯔꯛꯀꯅꯨ ꯍꯥꯏꯔꯒꯗꯤ, resign from the government or go to the hell꯫ ꯑꯩꯈꯣꯏꯗ ꯍꯥꯏꯔꯛꯀꯅꯦꯕ ꯁꯤ꯫ ꯃꯔꯝꯗꯤ ꯄ꯭ꯔꯖꯥ, no, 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 go to the hell. This is a very unparliamentary word. Go to the hell. No, no. Please try to understand. No, no, no. No, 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 go to hell ꯍꯥꯏꯕꯤꯒꯅꯨ꯫ ꯁꯤ ꯌꯥꯝ ꯁꯔꯀꯥꯔꯗ ꯁꯔꯀꯥꯔꯅ ꯋꯥꯀꯠ ꯇꯥꯔꯣꯏ, ꯑꯗꯨ ꯀꯩꯒꯤꯅꯣ? Go to hell. ꯑꯩ ꯁꯔꯀꯥꯔꯅ ꯋꯥꯀꯠ ꯇꯥꯔꯣꯏ ꯀꯔꯝ ꯀꯥꯟꯗ ꯍꯥꯏꯈꯤꯒꯦ? ꯉꯁꯥꯏ ꯍꯥꯏꯗꯨꯗꯤ꯫ Please revert back. Please revert back. ꯁꯔꯀꯥꯔꯅ ꯇꯥꯏꯅꯔꯤꯁꯦ ꯀꯔꯤꯒꯤꯅꯣ ꯍꯥꯏꯕꯅꯦ꯫ ꯑꯗꯨ ꯇꯥꯏꯅꯔꯤꯁꯦ ꯀꯔꯤꯒꯤꯅꯣ ꯍꯥꯏꯕꯅꯦ꯫ Hell ꯍꯥꯏꯔꯤꯗꯣ ꯀꯔꯤꯒꯤꯅꯣ? You can go to the hell. BJPꯅ ꯁꯔꯀꯥꯔ, ꯄ꯭ꯔꯖꯥꯅ ꯈꯟꯕ ꯁꯔꯀꯥꯔꯅꯦ꯫ ꯅꯪꯒꯨꯝꯕ ꯑꯃꯅ hell ꯍꯥꯏꯕ ꯌꯥꯕ ꯅꯠꯇꯦ BJP꯫ ꯅꯪꯒꯨꯝꯕ ꯑꯃꯁꯨ ꯍꯥꯏ, ꯑꯩꯈꯣꯏꯅ ꯍꯥꯏꯕ ꯅꯪ hell ꯍꯥꯏ ꯌꯥꯕ꯭ꯔꯣ? ꯅꯪ ꯀꯔꯤꯒꯤ BJP ꯁꯔꯀꯥꯔꯅ hell ꯍꯥꯏ ꯌꯥꯕ꯭ꯔꯣ? Hell ꯍꯥꯏꯕ ꯋꯥꯍꯩꯁꯦ ꯀꯔꯤꯅꯣ? ꯑꯥꯔꯊꯁꯦ ꯀꯔꯤꯅꯣ ꯈꯪꯕꯤꯌꯣ꯫ Hellꯒꯤ ꯑꯥꯔꯊ ꯈꯪꯕꯤꯌꯣ꯫ ꯄ꯭ꯔꯖꯥꯒꯤ ꯋꯥ ꯇꯥꯕ ꯍꯥꯏꯔꯗꯤ꯫ ꯄ꯭ꯔꯖꯥꯒꯤ ꯋꯥ ꯇꯥꯕꯗꯣ ꯑꯩꯈꯣꯏ ꯇꯥꯔꯤ꯫ ꯄ꯭ꯔꯖꯥꯅ ꯇꯥꯏꯅꯔꯤꯕ ꯋꯥꯐꯝꯗꯣ go to the hell ꯍꯥꯏꯕꯤꯒꯅꯨ꯫ Go to the hell ꯍꯥꯏꯕꯤꯒꯅꯨ꯫ ꯑꯩꯅ ꯍꯥꯏꯖꯔꯦ, ꯇꯥꯃꯣ, hellꯒꯤ ꯑꯥꯔꯊꯁꯦ ꯀꯔꯤꯅꯣ? Hellꯒꯤ ꯑꯥꯔꯊꯁꯦ ꯀꯔꯤꯅꯣ? Resign from the government. ꯑꯗꯨ ꯍꯥꯏꯌꯨ ꯌꯥꯏ꯫ You ꯍꯥꯏꯕꯅꯤ, or ꯍꯥꯏꯕꯅꯤ꯫ Opposition also will not use that word. Opposition partyꯅꯐꯥꯎ hell ꯍꯥꯏꯕ ꯌꯥꯗꯦ꯫ Democracy ꯑꯩꯈꯣꯏ ꯋꯥꯔꯕꯅꯤ꯫ ꯋꯥꯕꯗꯨꯅ ꯑꯃꯅꯦ꯫ Hell ꯍꯥꯏꯕꯤꯔꯤꯗꯨ ꯀꯔꯤꯒꯤꯅꯣ? ꯅꯠꯇꯦꯕ, ꯅꯪꯅ ꯋꯥꯔꯗꯤ hell ꯍꯥꯏꯒꯗ꯭ꯔꯕ? ꯅꯠꯇꯦꯅꯦ꯫ Hell ꯍꯥꯏꯕꯒꯤ ꯑꯥꯔꯊꯁꯤ ꯀꯔꯤꯅꯣ? ꯉꯥꯏꯈꯣꯕ, hell ꯍꯥꯏꯕꯒꯤ ꯍꯥꯏꯗꯕꯩ ꯇꯣꯛꯈꯣ ꯑꯝꯇ꯫ ꯑꯗꯨꯅꯦ ꯑꯩꯅ ꯍꯧꯖꯤꯛ ꯋꯥꯍꯩ ꯑꯝꯇ ꯅꯠꯇꯕꯤꯗ꯫ ꯑꯩ ꯑꯗꯨꯝꯕ ꯍꯥꯏꯗꯦ꯫ ꯋꯥꯍꯩ ꯑꯝꯇ unparliamentary ꯋꯥꯍꯩ ꯁꯤꯖꯤꯟꯅꯗꯦ꯫ ꯅꯪ ꯉꯁꯥꯏ ꯍꯥꯏꯗꯨꯗꯤ꯫ AMSUꯗ ꯊꯕꯛ ꯇꯧꯖꯔꯝꯃꯦ ꯑꯩꯁꯨ 2007 to 9꯫ AMSUꯒꯤ ꯋꯥꯔꯤ ꯇꯣꯛꯁꯦ꯫ ꯑꯩꯅ ꯍꯥꯏꯖꯕꯗꯤ hell ꯍꯥꯏꯕ ꯋꯥꯍꯩꯗꯨꯗꯤ unparliamentary ꯋꯥꯍꯩ ꯍꯥꯏꯕꯅꯦ꯫ ꯄ꯭ꯔꯖꯥ ꯁꯔꯀꯥꯔ ꯇꯥꯏꯅꯕ ꯅꯠꯇꯦ, ꯑꯗꯨ ꯀꯩꯒꯤꯅꯣ? ꯁꯔꯀꯥꯔ ꯇꯥꯏꯅꯕ ꯅꯠꯇꯦ, ꯀꯗꯥꯏꯗ ꯍꯥꯏꯈ꯭ꯔꯒꯦ? ꯉꯁꯥꯏ ꯍꯥꯏꯗꯨꯗꯤ꯫ ꯃꯃꯥꯡꯗ ꯔꯦꯀꯣꯔꯗ ꯌꯦꯡꯁꯤꯔꯥ? ꯌꯦꯡꯁꯦ꯫ I'm okay. ꯁꯔꯀꯥꯔ ꯇꯥꯏꯅꯕ ꯅꯠꯇꯦ ꯍꯥꯏꯗꯨ ꯀꯩꯒꯤꯅꯣ? ꯁꯔꯀꯥꯔꯗ ꯇꯥꯏꯅꯔꯤꯁꯦ ꯅꯪꯅ ꯁꯔꯀꯥꯔꯗ ꯇꯥꯏꯅꯕ ꯅꯠꯇꯦ ꯍꯥꯏꯔꯛꯄꯒꯤꯅꯤ ꯑꯩꯅ ꯍꯥꯏꯔꯤꯁꯦ꯫ ꯁꯔꯀꯥꯔꯗ ꯇꯥꯏꯅꯔꯤꯁꯦ ꯀꯔꯤꯒꯤꯅꯣ ꯍꯥꯏꯕ? ꯇꯥꯏꯅꯐꯝ ꯊꯣꯛꯄꯅꯤ, ꯁꯔꯀꯥꯔꯗꯤ ꯒꯕꯔꯟ ꯇꯧꯔꯤꯅꯦ ꯑꯩꯈꯣꯏ ꯃꯌꯥꯝꯒꯤ꯫ ꯑꯗꯨꯗꯤ hell ꯍꯥꯏꯒꯗ꯭ꯔꯕ? ꯇꯥꯃꯣꯅ ꯇꯥꯏꯅꯐꯝ ꯊꯣꯛꯇꯦ ꯍꯥꯏꯕꯒꯤꯅꯤ, ꯅꯪꯒꯤꯅ ꯁꯣꯏꯕꯒꯤꯅꯦ꯫ ꯑꯗꯨ ꯇꯥꯏꯅꯐꯝ ꯊꯣꯛꯇꯦ ꯍꯥꯏꯕ ꯋꯥꯍꯩꯗꯣ ꯍꯥꯏꯔꯝꯃꯕ, I will resign from the BJP right now. ꯌꯦꯡꯁꯤ, ꯔꯦꯀꯣꯔꯗ ꯌꯦꯡꯁꯤ꯫ I will resign from the BJP right now. Record ꯌꯦꯡꯁꯤ, ꯔꯦꯀꯣꯔꯗ ꯌꯦꯡꯁꯤꯀꯣ꯫ ꯄ꯭ꯔꯖꯥ ꯒꯣꯔꯃꯦꯟꯗ ꯇꯥꯏꯅꯐꯝ ꯊꯣꯛꯇꯦ ꯍꯥꯏꯕꯅꯤ꯫ ꯃꯨꯟꯅ ꯇꯥꯕꯤꯌꯣ꯫ ꯑꯗꯨꯅꯤ ꯑꯩ ꯍꯥꯏꯁꯦ ꯑꯩꯈꯣꯏꯅ꯫ ꯋꯥꯍꯩꯗꯣ ꯃꯨꯟꯅ ꯇꯥꯕꯤꯌꯣꯕ, ꯃꯨꯟꯅ ꯇꯥꯕꯤꯌꯣ꯫ ꯒꯣꯔꯃꯦꯟꯗ ꯇꯥꯏꯅꯐꯝ ꯊꯣꯛꯇꯦ ꯀꯔꯤꯒꯤꯅꯣ? ꯒꯣꯔꯃꯦꯟ ꯇꯥꯏꯅꯕꯗꯨ ꯀꯔꯤꯒꯤꯅꯣ? ꯒꯣꯔꯃꯦꯟꯗ ꯑꯗꯨꯝ ꯇꯥꯏꯅ ꯂꯩꯒꯗ꯭ꯔꯣ ꯑꯗꯨꯗꯤ? ꯇꯥꯏꯅꯔꯣꯏꯗꯕ ꯀꯩꯒꯤꯅꯣꯕ? ꯑꯗꯨ ꯇꯥꯏꯅꯗꯣꯏꯁꯦ ꯀꯔꯤꯒꯤꯅꯣꯕ? ꯃꯥꯅ ꯉꯝꯃꯅꯤ, ꯄ꯭ꯔꯖꯥꯒꯤ ꯊꯕꯛ ꯇꯧꯔꯅꯤ, ꯁꯔꯀꯥꯔ ꯄ꯭ꯔꯖꯥꯒꯤ ꯊꯕꯛ ꯇꯧꯔꯅꯤ ꯍꯥꯏꯕꯁꯦ ꯁꯔꯀꯥꯔ ꯄꯥꯏꯔꯤꯅꯤ꯫ ꯑꯣꯖꯥ ꯑꯅꯤꯃꯛ ꯇꯥꯊꯕꯤꯔꯣ ꯍꯧꯖꯤꯛ꯫ ꯑꯣꯖꯥ ꯑꯅꯤꯃꯛꯀꯤ ꯋꯥꯐꯝꯁꯦ ꯇꯥꯔꯕ ꯃꯇꯨꯡꯗ ꯑꯩꯈꯣꯏ ꯉꯥꯡꯅꯁꯦꯕ, ꯇꯥꯃꯣ꯫ ꯅꯪꯅ ꯍꯥꯏꯕꯒꯤꯅꯦ꯫ ꯑꯣꯖꯥ ꯖꯣꯏꯀꯨꯃꯥꯔ ꯑꯝꯇ ꯂꯦꯞꯄꯤꯌꯨ꯫ ꯍꯣꯏ, ꯑꯣꯖꯥ ꯁꯨꯔꯦꯁꯀꯨꯃꯥꯔ ꯑꯝꯇ ꯂꯦꯞꯄꯤꯌꯨ꯫ ꯉꯥꯡꯕꯤꯌꯨ꯫ Hell ꯀꯥꯏꯗꯨꯗꯤ ꯍꯥꯏꯕꯤꯔꯛꯀꯅꯣꯕ꯫ ꯑꯩꯈꯣꯏꯁꯨ Hell ꯍꯥꯏꯕ ꯋꯥꯍꯩꯗꯣ ꯑꯗꯨꯃꯛ ꯑꯊꯤꯕꯅꯤ ꯍꯥꯏꯅ ꯂꯧꯔꯒꯁꯨ ꯑꯩꯈꯣꯏ ꯃꯤꯆꯝ ꯃꯤꯌꯥꯝ ꯑꯃ ꯑꯣꯏꯅ, ꯃꯤꯆꯝ ꯑꯅꯤꯃꯛꯀꯤ ꯋꯥ ꯇꯣꯛꯑꯒ ꯑꯩꯈꯣꯏꯅ, ꯑꯣꯖꯥ ꯁꯨꯔꯦꯁ, ꯑꯗꯨꯗꯤ ꯍꯥꯏꯐꯝ ꯊꯣꯛꯄꯅꯤ ꯄ꯭ꯔꯖꯥꯒꯤ꯫ ꯑꯣꯖꯥ ꯑꯝꯇ ꯂꯦꯞꯄꯤꯌꯨ꯫ ꯍꯥꯏꯕꯤꯌꯨꯕ, ꯔꯤꯖꯥꯏꯟ꯫ ꯇꯥꯏꯅꯕ ꯌꯥꯔꯣꯏ ꯍꯥꯏꯕꯗꯨꯒꯤꯅꯤ꯫ ꯒꯣꯔꯃꯦꯟꯅ ꯇꯥꯏꯅꯐꯝ ꯅꯠꯇꯦ ꯍꯥꯏꯗꯨ ꯀꯔꯤꯒꯤꯅꯣ? ꯇꯥꯏꯅꯕ ꯌꯥꯔꯣꯏ ꯍꯥꯏꯕ ꯋꯥꯍꯩꯁꯦ ꯑꯀꯥꯏꯕ ꯌꯥꯎꯕ꯭ꯔꯥ? ꯒꯣꯔꯃꯦꯟꯅ ꯇꯥꯏꯅꯐꯝ ꯅꯠꯇꯦ, ꯒꯣꯔꯃꯦꯟꯅ ꯇꯥꯏꯅꯐꯝꯅꯤ ꯍꯥꯏꯕ꯫ ꯑꯗ ꯇꯥꯏꯅꯕ ꯌꯥꯔꯣꯏ ꯍꯥꯏꯕꯒ ꯌꯥꯔꯣꯏ ꯍꯥꯏ ꯇꯥꯔꯒꯗꯤ ꯍꯦꯜ ꯍꯥꯏꯕ resign from the government or ꯍꯥꯏꯕꯅꯤ꯫ ꯑꯗ ꯑꯣꯔ ꯑꯅꯤꯗꯃꯛ ꯈꯜꯂꯣ꯫ ꯅꯪꯅ ꯍꯦꯜ ꯈꯛ ꯈꯜꯂꯤ ꯀꯩꯒꯤꯅꯣ? ꯍꯦꯜꯗꯨ ꯁꯤꯖꯤꯟꯅꯕꯤꯒꯅꯣꯕ꯫ ꯍꯦꯜꯗ ꯅꯪ ꯍꯦꯜ ꯈꯛ ꯈꯜꯂꯤꯗꯨ ꯀꯩꯒꯤꯅꯣ ꯅꯪꯅ? ꯅꯪ ꯑꯣꯔ ꯔꯤꯖꯥꯏꯟꯗꯨ ꯈꯜꯂꯤ ꯀꯩꯒꯤꯅꯣ? ꯔꯤꯖꯥꯏꯟꯗꯨꯒ ꯅꯠꯇꯦ, ꯍꯦꯜ ꯍꯥꯏꯕ ꯋꯥꯍꯩꯁꯦ ꯁꯤꯖꯤꯟꯅꯕ ꯅꯠꯇꯦ, ꯅꯪꯗꯤ ꯍꯦꯜꯗꯨ ꯈꯛ ꯈꯜꯂꯤ ꯀꯩꯒꯤꯅꯣꯕ? ꯍꯦꯜꯁꯦ ꯇꯥꯃꯣꯅ ꯅꯣ, ꯅꯣ, ꯅꯣ꯫ ꯍꯥꯏꯕꯤꯌꯨ꯫ ꯃꯤ ꯑꯃꯒꯤꯅꯦ, ꯃꯤ ꯑꯃꯅ ꯍꯥꯏꯕ ꯋꯥꯗꯅꯦ, ꯑꯣꯔ ꯍꯥꯏꯕꯁꯦꯅꯦ, ꯅꯪꯅ ꯂꯧꯅꯤꯡꯕ ꯑꯃ ꯂꯧꯕ ꯃꯇꯝꯗ ꯅꯪꯅ ꯍꯦꯜ ꯈꯛ ꯂꯧꯔꯤꯗꯨ ꯀꯩꯒꯤꯅꯣꯕ? ꯅꯠꯇꯦ, ꯍꯦꯜ ꯍꯥꯏꯕ ꯋꯥꯍꯩꯁꯦ ꯐꯖꯕ꯭ꯔꯕ? ꯅꯠꯇꯦ꯫ ꯇꯥꯃꯣꯅ ꯐꯖꯩ ꯍꯥꯏꯔꯒꯗꯤ I will accept that. ꯇꯥꯃꯣꯅ ꯐꯖꯩ ꯍꯥꯏꯔꯒꯗꯤ ꯑꯦꯛꯁꯦꯞ ꯇꯧꯋꯦꯕ꯫ ꯍꯥꯏꯐꯝ ꯊꯣꯛꯄꯅꯤ꯫ ꯄ꯭ꯔꯖꯥꯒꯤ ꯒꯣꯔꯃꯦꯟꯗ ꯄ꯭ꯔꯖꯥꯅ ꯇꯥꯏꯅꯕ ꯌꯥꯔꯣꯏ ꯍꯥꯏ ꯇꯥꯔꯒꯗꯤ꯫ ꯐꯖꯕ ꯍꯥꯏꯕꯤꯌꯣ꯫ ꯅꯪꯅ ꯄ꯭ꯔꯖꯥꯅ ꯒꯣꯔꯃꯦꯟ ꯇꯥꯏꯅꯕ ꯌꯥꯔꯣꯏ ꯍꯥꯏꯁꯤ ꯀꯩꯒꯤꯅꯣ? ꯇꯥꯏꯅꯕ ꯌꯥꯔꯣꯏ ꯍꯥꯏꯗꯦ꯫ ꯊꯦꯡꯅꯗꯦꯕ꯫ ꯀꯔꯤꯒꯤꯅꯣ ꯑꯗꯨꯝ ꯇꯥꯏꯅꯔꯤꯁꯦ ꯍꯥꯏꯕꯅꯦ꯫ ꯑꯗꯨꯗꯤ ꯑꯄꯤꯜ ꯇꯥꯏꯅꯐꯝ ꯊꯣꯛꯑꯦ꯫ ꯑꯩꯈꯣꯏꯗꯤ ꯈꯟꯅꯕꯤꯌꯨ ꯍꯥꯏꯕꯅꯦ꯫ ꯀꯥꯏꯗꯦꯕ ꯇꯥꯃꯣ ꯇꯥꯏꯅꯕꯗꯨ꯫ ꯍꯦꯜ ꯍꯥꯏꯕꯤꯔꯤꯗꯨ ꯀꯔꯤꯒꯤꯅꯣ? BJP ꯒꯣ ꯍꯦꯜꯂꯦ꯫ ꯅꯠꯇꯦ꯫ ꯑꯗꯨꯗꯤ ꯍꯥꯏꯕꯤꯒꯅꯨ꯫ ꯑꯣꯔ ꯍꯥꯏꯕꯅꯦ ꯑꯗꯨꯗꯤ꯫ ꯑꯣꯖꯥ, ꯑꯣꯔ ꯍꯥꯏꯕꯅꯤꯅꯦ꯫ ꯌꯥꯔꯦ, ꯑꯣꯖꯥ꯫ ꯀꯣꯏꯁꯟꯗ ꯑꯅꯤꯃꯛ ꯑꯟꯁꯔ, ꯑꯣꯔꯁꯦ ꯂꯣꯏ ꯆꯠꯇ꯭ꯔꯣ? ꯔꯤꯖꯥꯏꯟ ꯑꯣꯔ ꯍꯦꯜ ꯍꯥꯏꯕꯁꯦ ꯊꯣꯏꯅ ꯀꯥꯏꯗꯕ꯭ꯔꯥ ꯍꯥꯏꯅ ꯂꯧꯖꯩ꯫ ꯑꯣꯖꯥ ꯑꯅꯤꯃꯛ ꯂꯦꯞꯄꯤꯔꯣ ꯑꯗꯨꯒ꯫ ꯑꯟꯄꯥꯔꯂꯥꯃꯦꯟꯇꯔꯤ ꯅꯠꯇꯦ ꯁꯤꯗꯤ꯫ ꯑꯗꯨꯝ ꯁꯤꯖꯤꯟꯅꯕ ꯄꯣꯠ ꯉꯥꯛꯇꯅꯤ ꯁꯤꯗꯤ꯫ ꯅꯠꯇ꯭ꯔꯕ? ꯍꯦꯜ ꯍꯥꯏꯁꯦ ꯀꯔꯤꯅꯣ? ꯍꯦꯜꯁꯤꯕꯨ ꯀꯔꯝ ꯀꯥꯟꯗ ꯔꯤꯖꯥꯏꯟ ꯑꯣꯔ ꯍꯦꯜ ꯍꯥꯏꯕ ꯋꯥꯐꯝꯁꯤꯗ ꯊꯣꯏꯅ ꯀꯥꯏꯗꯕ꯭ꯔꯥ ꯍꯥꯏꯕꯅꯤ꯫ ꯁꯣꯝꯗ ꯄꯥꯝꯃꯒꯗꯤ ꯔꯤꯖꯥꯏꯟ ꯇꯧꯕꯁꯨ ꯀꯩꯁꯨ ꯀꯥꯏꯗꯦ ꯍꯥꯏꯕꯅꯤ꯫ ꯍꯦꯜꯗ ꯆꯠꯄꯤꯌꯨ ꯍꯥꯏꯕꯅ ꯀꯔꯤ? ꯄ꯭ꯔꯖꯥꯗ ꯇꯥꯏꯅꯕ ꯌꯥꯔꯣꯏ ꯅꯪꯅ ꯍꯥꯏꯔꯤꯗꯨ ꯀꯔꯤ ꯀꯦꯄꯥꯁꯤꯇꯤꯗꯅꯣ? ꯅꯪ ꯀꯔꯤ ꯄ꯭ꯔꯖꯥꯗ ꯇꯥꯏꯅꯕ ꯌꯥꯔꯣꯏ, ꯑꯩ ꯁꯨꯡꯍꯥꯏ ꯍꯥꯏꯈꯤꯗꯦ꯫ What do you mean by government? ꯄ꯭ꯔꯖꯥꯗ ꯇꯥꯏꯅ ꯌꯥꯔꯣꯏ꯫ ꯄ꯭ꯔꯖꯥꯅ ꯁꯔꯀꯥꯔꯗ ꯇꯥꯏꯅꯔꯤꯁꯦ ꯀꯔꯤꯒꯤꯅꯣ? ꯑꯩꯈꯣꯏꯅ ꯚꯣꯠ ꯄꯤꯔꯒ ꯁꯔꯀꯥꯔ ꯁꯦꯝꯃꯤꯅꯦ꯫ ꯑꯩꯈꯣꯏꯅ ꯍꯪꯕꯗꯤ ꯑꯩꯈꯣꯏꯒꯤ ꯋꯥꯀꯠ ꯇꯥꯔꯦꯅ ꯑꯩꯈꯣꯏꯅ ꯍꯪꯖꯕꯗꯤ ꯌꯥꯗꯕ꯭ꯔꯕ? ꯀꯔꯤꯒꯤ? ꯑꯩꯈꯣꯏꯗꯤ ꯔꯥꯏꯠ ꯂꯩꯇꯕ ꯄ꯭ꯔꯖꯥ ꯅꯠꯇꯕ꯭ꯔꯣ? ꯅꯠꯇꯦ, ꯅꯪꯗꯤ BJP represent ꯇꯧꯔꯤꯅꯤ ꯁꯤꯗ, ꯅꯪ ꯅꯃꯤꯡ, ꯅꯪ ꯑꯩꯒꯤ ꯃꯤꯡ ꯑꯣꯏꯔꯁꯨ ꯑꯩꯒꯤ ꯄ꯭ꯔꯖꯥ ꯅꯠꯇꯕ꯭ꯔꯕ? ꯅꯪ BJP represent ꯇꯧꯔꯤꯅꯦ꯫ ꯅꯪꯅ ꯔꯤꯄ꯭ꯔꯖꯦꯟ ꯇꯧꯕꯗꯨꯅ ꯁꯔꯀꯥꯔꯗ ꯆꯦ ꯄ꯭ꯔꯖꯥꯒꯤ ꯇꯥꯏꯅꯐꯝ ꯅꯠꯇꯦ ꯁꯤꯅꯦꯕ ꯒꯣꯔꯃꯦꯟꯁꯦ꯫ ꯅꯠꯇꯦ ꯍꯥꯏꯗꯦꯕ꯫ ꯁꯔꯀꯥꯔꯗ ꯇꯥꯏꯅꯔꯤꯁꯦ ꯀꯔꯤꯒꯤꯅꯣ? ꯑꯣꯖꯥ ꯑꯅꯤꯃꯛ ꯁꯨꯞꯆꯜꯂꯕꯗ, ꯌꯥꯝ ꯁꯦꯡꯅ ꯍꯥꯏꯔꯕꯗ, ꯊꯕꯛ ꯇꯧꯔꯕ, ꯅꯠꯇꯦ, ꯅꯠꯇꯦ꯫ ꯑꯣꯖꯥ ꯁꯨꯔꯦꯁ ꯀꯨꯃꯥꯔ ꯑꯝꯇ ꯂꯦꯞꯄꯤꯌꯨ꯫ ꯉꯁꯤꯐꯥꯎꯗ ꯑꯩꯅ ꯗꯤꯁꯀꯁꯟ ꯑꯁꯨꯛ ꯌꯥꯝꯅ ꯑꯩꯅꯅꯦ, ꯄꯤꯁꯛ ꯄꯤꯛꯉꯩꯗꯤ ꯋꯥ ꯉꯥꯡꯕ ꯃꯇꯝꯗꯅꯦ, ꯉꯁꯤꯅꯦ, ꯅꯪꯅ ꯉꯁꯤ ꯑꯩꯉꯣꯟꯗꯀꯣ ꯁ꯭ꯇ꯭ꯔꯥꯏꯛ ꯇꯧꯍꯟꯕꯁꯦ ꯀꯩꯒꯤꯅꯣ ꯍꯥꯏ ꯀꯥꯟꯗ, ꯁꯔꯀꯥꯔꯁꯤ ꯄ꯭ꯔꯖꯥ, ꯒꯣꯔꯃꯦꯟꯁꯤ ꯄ꯭ꯔꯖꯥ ꯇꯥꯏꯅꯐꯝ ꯂꯩ꯫ ꯒꯣꯔꯃꯦꯟꯗ ꯇꯥꯏꯅꯕ ꯌꯥꯔꯣꯏꯅꯦ꯫ Why not? ꯑꯣꯖꯥ, ꯃꯁꯤ ꯀꯩꯅꯣꯅꯤ꯫ ꯑꯣꯖꯥ ꯑꯅꯤꯃꯛ ꯂꯦꯞꯄꯤꯔꯣ, ꯌꯥꯔꯦ꯫ ꯑꯣꯖꯥ, ꯑꯣꯖꯥ, please, please. Hell is my opinion. Hell is opinion. ꯑꯗꯨꯗꯤ ꯑꯩꯅ ꯆꯤꯟ ꯊꯤꯕ ꯉꯥꯡꯉꯗꯤ ꯑꯗꯨꯗꯤ ꯃꯥꯏ ꯑꯣꯄꯤꯅꯤꯌꯟ ꯌꯥꯕ ꯇꯥꯔꯦ꯫ ꯑꯗꯨ ꯅꯪꯅ ꯍꯥꯟꯅ ꯍꯧꯕꯒꯤꯅꯤ꯫ ꯅꯪꯅ, ꯑꯩꯅ ꯍꯥꯏꯔꯤꯕ ꯋꯥꯍꯩꯗꯨ ꯂꯥꯜꯂꯦ ꯑꯝꯇ ꯍꯥꯏꯕꯤꯌꯣꯕ꯫ ꯋꯥꯍꯩ ꯐꯖꯗꯕ ꯌꯥꯎꯋꯤ, ꯁꯨꯔꯦꯁ ꯏꯅꯧ ꯏꯕꯨꯡꯉꯣ, ꯅꯪꯒꯤꯗꯨ ꯅꯪꯅ ꯁꯔꯀꯥꯔꯗ ꯇꯥꯏꯅꯐꯝ ꯅꯠꯇꯦ ꯍꯥꯏꯕꯗꯣ꯫ ꯁꯔꯀꯥꯔꯗ ꯇꯥꯏꯅꯐꯝꯔꯥ ꯍꯥꯏꯕ ꯋꯥꯍꯪ ꯃꯥꯔꯛ, ꯀꯣꯏꯁꯟ ꯃꯥꯔꯛ꯫ ꯑꯩꯗꯤ ꯍꯣꯔꯦꯟ ꯇꯥꯏꯅꯐꯝꯂꯥ ꯍꯥꯏꯕꯒ ꯇꯥꯏꯅꯐꯝ ꯅꯠꯇꯦ ꯍꯥꯏꯕꯒꯁꯨ ꯃꯥꯟꯅꯔꯤ ꯑꯗꯨꯝ꯫ ꯑꯗꯣ ꯑꯣꯖꯥ,